ꯈꯨꯔꯨꯝꯖꯔꯤ꯫ ꯅꯣꯔꯠ ꯏꯁ ꯋꯤꯟꯗꯣ ꯇꯤꯚꯤꯅ ꯁꯟꯗꯣꯛꯆꯔꯤꯕ ꯅꯨꯡꯊꯤꯜꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯈꯤꯕ ꯃꯔꯨꯑꯣꯏꯕ ꯄꯥꯎꯆꯦꯁꯤꯡꯒꯤ ꯃꯅꯨꯡꯗ ꯃꯔꯨꯑꯣꯏꯕ ꯄꯥꯎꯆꯦ ꯑꯣꯏꯔꯤꯕ ꯍꯨꯏꯌꯦꯟ ꯂꯥꯟꯄꯥꯎ ꯑꯃꯗꯤ ꯅꯍꯥꯔꯣꯜ ꯊꯧꯗꯥꯡꯒꯤ ꯑꯦꯗꯤꯇꯔꯒꯤ ꯑꯌꯥꯕ ꯂꯧꯖꯔꯒ ꯄꯥꯎꯆꯦꯁꯤꯗ ꯐꯣꯡꯈꯤꯕ ꯃꯔꯨꯑꯣꯏꯕ ꯄꯥꯎꯁꯤꯡ ꯄꯥꯊꯣꯛꯆꯔꯤ꯫ ꯑꯍꯥꯟꯕꯗ ꯂꯣꯀꯦꯜ ꯅ꯭ꯌꯨꯁ꯫ ꯏꯟꯗꯤꯌꯥꯒꯤ ꯑꯍꯥꯟꯕ ꯑꯦꯟꯇꯤ ꯇꯦꯔꯔ ꯄꯣꯂꯤꯁꯤ ꯁꯦꯝꯕ ꯂꯣꯏꯁꯤꯜꯂꯛꯂꯦ꯫ ꯗꯤꯁꯦꯝꯕꯔ 26 ꯑꯃꯁꯨꯡ 27ꯇ ꯗꯦꯜꯂꯤꯗ NIA anti terror conference ꯄꯥꯡꯊꯣꯛꯀꯗꯧꯔꯤ꯫ Union home minister Amit ꯁꯥꯍꯅ ꯃꯃꯥꯡ ꯆꯍꯤ 2024ꯒꯤ ꯅꯕꯦꯝꯕꯔ ꯊꯥꯗ ꯂꯩꯕꯥꯛ ꯑꯁꯤꯗ ꯇꯦꯔꯣꯔꯤꯖꯝ ꯃꯥꯌꯣꯛꯅꯕ ꯅꯦꯁꯅꯦꯜ ꯀꯥꯎꯟꯇꯔ ꯇꯦꯔꯣꯔꯤꯖꯝ ꯄꯣꯂꯤꯁꯤ ꯑꯃ ꯁꯦꯝ ꯁꯥꯗꯨꯅ ꯄꯨꯊꯣꯛꯂꯒꯅꯤ ꯑꯃꯁꯨꯡ ꯃꯁꯤꯒꯤꯗꯃꯛꯇ ꯂꯧꯈꯠꯀꯗꯕ ꯊꯕꯛꯁꯤꯡꯁꯨ ꯌꯥꯊꯣꯛꯂꯒꯅꯤ ꯍꯥꯏꯅ ꯂꯥꯎꯊꯣꯛꯈꯤꯕꯒꯤ ꯃꯇꯨꯡ ꯏꯟꯅ, ꯍꯧꯖꯤꯛ ꯋꯥꯐꯝ ꯑꯁꯤꯅ ꯆꯍꯤ ꯑꯃ ꯍꯦꯟꯖꯤꯜꯂꯛꯄꯒ ꯂꯣꯏꯅꯅ ꯍꯣꯝ ꯃꯤꯅꯤꯁꯇ꯭ꯔꯤꯒꯤ ꯃꯥꯏꯀꯩꯗꯒꯤ ꯂꯩꯕꯥꯛ ꯑꯁꯤꯒꯤ ꯑꯍꯥꯟꯕ ꯑꯣꯏꯅ ꯑꯦꯟꯇꯤ ꯇꯦꯔꯔ ꯄꯣꯂꯤꯁꯤ ꯑꯃ ꯑꯊꯨꯕ ꯃꯇꯝꯗ ꯄꯨꯊꯣꯛꯂꯒꯅꯤ ꯍꯥꯏꯅ ꯌꯨꯅꯤꯌꯟ ꯂꯩꯉꯥꯛꯀꯤ ꯁꯤꯅꯤꯌꯔ ꯑꯣꯐꯤꯁꯤꯌꯦꯜ ꯑꯃꯅ ꯄꯥꯎꯒꯤ ꯑꯦꯖꯦꯟꯁꯤ ꯑꯃꯗ ꯐꯣꯡꯗꯣꯛꯈ꯭ꯔꯦ꯫ ꯑꯣꯐꯤꯁꯤꯌꯦꯜ ꯑꯗꯨꯅ ꯐꯣꯡꯗꯣꯔꯛꯄ ꯋꯥꯐꯝꯁꯤꯡꯒꯤ ꯃꯅꯨꯡꯗ ꯍꯣꯝ ꯃꯤꯅꯤꯁꯇꯔꯅ ꯃꯥꯡꯖꯧꯅꯅ ꯂꯥꯎꯊꯣꯛꯈꯤꯕꯒꯤ ꯃꯇꯨꯡ ꯏꯟꯅ, ꯃꯍꯥꯛꯀꯤ ꯃꯤꯅꯤꯁꯇ꯭ꯔꯤꯅ ꯂꯩꯕꯥꯛ ꯑꯁꯤꯒꯤ ꯑꯍꯥꯟꯕ ꯑꯣꯏꯒꯗꯧꯔꯤꯕ ꯑꯦꯟꯇꯤ ꯇꯦꯔꯔ ꯄꯣꯂꯤꯁꯤ ꯑꯗꯨ ꯁꯦꯝ ꯁꯥꯕꯒꯤ ꯊꯕꯛ ꯂꯣꯏꯁꯤꯜꯂꯛꯂꯦ꯫ ꯍꯥꯏꯔꯤꯕ ꯄꯣꯂꯤꯁꯤ ꯑꯁꯤꯅ ꯃꯔꯨꯑꯣꯏꯅ ꯃꯤꯠꯌꯦꯡ ꯊꯝꯂꯤꯕꯅ ꯗꯤꯖꯤꯇꯦꯜ ꯔꯦꯗꯤꯀꯦꯂꯥꯏꯖꯦꯁꯟ, ꯁꯝꯕꯜ ꯈꯥꯗꯅ ꯂꯩꯕ ꯂꯩꯕꯥꯛ ꯑꯁꯤꯒꯤ ꯉꯝꯈꯩ ꯄꯔꯤꯡꯕꯨ ꯂꯥꯟꯅ ꯁꯤꯖꯤꯟꯅꯕ ꯑꯃꯁꯨꯡ ꯃꯄꯥꯟ ꯂꯩꯕꯥꯛꯀꯤ ꯃꯤꯑꯣꯏꯁꯤꯡꯅ ꯁꯦꯜ ꯊꯥꯗꯗꯨꯅ ꯆꯠꯊꯍꯟꯕ ꯀꯟꯚꯔꯁꯟ ꯅꯦꯠꯋꯥꯔꯛꯅꯆꯤꯡꯕ ꯃꯥꯡꯖꯤꯜ ꯊꯥꯅ ꯃꯤꯠꯌꯦꯡ ꯆꯪꯒꯅꯤ ꯍꯥꯏꯔꯤ꯫ ꯌꯨꯅꯤꯌꯟ ꯂꯩꯉꯥꯛꯀꯤ ꯁꯤꯅꯤꯌꯔ ꯑꯣꯐꯤꯁꯔ ꯑꯁꯤꯅ ꯋꯥꯐꯝ ꯑꯁꯤ ꯑꯣꯐꯤꯁꯤꯌꯦꯜ ꯊꯥꯛꯇ ꯐꯣꯡꯗꯣꯔꯛꯄꯒ ꯏꯔꯣꯏꯅꯅ ꯂꯩꯕꯥꯛ ꯑꯁꯤꯒꯤ ꯈ꯭ꯋꯥꯏꯗꯒꯤ ꯃꯄꯥꯡꯒꯜ ꯀꯟꯕ ꯏꯟꯚꯦꯁꯇꯤꯒꯦꯁꯟ ꯑꯦꯖꯦꯟꯁꯤ ꯑꯃ ꯑꯣꯏꯔꯛꯂꯤꯕ ꯅꯦꯁꯅꯦꯜ ꯏꯟꯚꯦꯁꯇꯤꯒꯦꯁꯟ ꯑꯦꯖꯦꯟꯁꯤꯅ ꯊꯥ ꯑꯁꯤꯒꯤ 26 ꯑꯃꯁꯨꯡ 27ꯇ ꯗꯦꯜꯂꯤꯗ ꯑꯦꯟꯇꯤ ꯇꯦꯔꯔ ꯀꯟꯐꯔꯦꯟꯁ ꯑꯃ ꯁꯤꯟꯗꯨꯅ ꯄꯥꯡꯊꯣꯛꯀꯗꯧꯔꯤ꯫ ꯍꯥꯏꯔꯤꯕ ꯀꯟꯐꯔꯦꯟꯁ ꯑꯁꯤꯗ ꯍꯣꯝ ꯃꯤꯅꯤꯁꯇ꯭ꯔꯤꯒꯤ ꯃꯥꯏꯀꯩꯗꯒꯤ ꯁꯦꯝ ꯁꯥꯕ ꯂꯣꯏꯁꯤꯜꯂꯛꯂꯕ ꯂꯩꯕꯥꯛ ꯑꯁꯤꯒꯤ ꯑꯍꯥꯟꯕ ꯑꯦꯟꯇꯤ ꯇꯦꯔꯔ ꯄꯣꯂꯤꯁꯤ ꯑꯁꯤ ꯀꯟꯐꯔꯦꯟꯁ ꯑꯁꯤꯗ ꯁꯔꯨꯛ ꯌꯥꯕ ꯂꯩꯉꯥꯛꯀꯤ ꯑꯦꯖꯦꯟꯁꯤꯁꯤꯡꯒꯤ ꯈꯨꯠꯇ ꯐꯪꯍꯜꯂꯕ ꯌꯥꯏ ꯍꯥꯏꯔꯤ꯫ ꯍꯣꯝ ꯃꯤꯅꯤꯁꯇ꯭ꯔꯤꯒꯤ ꯃꯥꯏꯀꯩꯗꯒꯤ ꯑꯍꯥꯟꯕ ꯑꯣꯏꯒꯗꯧꯔꯤꯕ ꯑꯦꯟꯇꯤ ꯇꯦꯔꯔ ꯄꯣꯂꯤꯁꯤ ꯑꯁꯤ ꯁꯦꯝ ꯁꯥꯗ꯭ꯔꯤꯉꯩꯒꯤ ꯃꯥꯡꯑꯣꯏꯅꯅ ꯍꯧꯈꯤꯕ ꯀꯨꯝꯖꯥ 2015ꯗ ꯃꯇꯝ ꯑꯗꯨꯒꯤ ꯌꯨꯅꯤꯌꯟ ꯂꯩꯉꯥꯛꯅ ꯂꯦꯐꯠ ꯋꯤꯡ ꯑꯦꯛꯁꯇ꯭ꯔꯤꯃꯤꯖꯝ ꯃꯥꯌꯣꯛꯅꯈꯤꯕꯒꯤꯗꯃꯛ ꯅꯦꯁꯅꯦꯜ ꯄꯣꯂꯤꯁꯤ ꯑꯃ ꯑꯃꯁꯨꯡ ꯑꯦꯛꯁꯟ ꯄ꯭ꯂꯥꯟ ꯑꯃꯁꯨ ꯁꯦꯝꯈ꯭ꯔꯕꯅꯤ꯫ ꯑꯗꯨꯕꯨ ꯆꯠꯂꯤꯕ ꯆꯍꯤ ꯑꯁꯤꯒꯤ ꯑꯦꯄ꯭ꯔꯤꯜ 22ꯗ ꯖꯝꯃꯨ ꯑꯦꯟ ꯀꯥꯁꯃꯤꯔꯒꯤ ꯄꯍꯜꯒꯥꯝ ꯇꯨꯔꯤꯁ ꯁꯥꯏꯠꯇ ꯂꯝ ꯀꯣꯏꯕ ꯂꯥꯛꯄ ꯃꯤꯆꯝ 22 ꯇꯦꯔꯣꯔꯤꯁꯁꯤꯡꯅ ꯅꯣꯡꯃꯩꯅ ꯀꯥꯞꯇꯨꯅ ꯍꯥꯠꯈꯤꯕ ꯊꯧꯗꯣꯛꯀꯤ ꯃꯇꯥꯡꯗ ꯏꯟꯚꯦꯁꯇꯤꯒꯦꯁꯟ ꯆꯠꯊꯈꯤꯕ NIA ꯂꯩꯕꯥꯛ ꯑꯁꯤꯒꯤ ꯁ꯭ꯇꯦꯠ ꯄꯨꯝꯅꯃꯛꯇ ꯂꯩꯔꯤꯕ ꯑꯦꯟꯇꯤ ꯇꯦꯔꯔ ꯌꯨꯅꯤꯠꯁꯤꯡꯒꯤ ꯃꯤꯍꯨꯠꯁꯤꯡꯅ ꯁꯔꯨꯛ ꯌꯥꯍꯟꯗꯨꯅ ꯄꯥꯡꯊꯣꯛꯈꯤꯕ ꯃꯤꯐꯝꯗ ꯄꯍꯜꯒꯥꯝ ꯊꯧꯗꯣꯛ ꯑꯁꯤꯒꯨꯝꯕ ꯃꯈꯥ ꯇꯥꯅ ꯂꯩꯕꯥꯛ ꯑꯁꯤꯒꯤ ꯃꯐꯝ ꯑꯃꯠꯇꯗ ꯊꯣꯛꯍꯟꯗꯅꯕ ꯀꯔꯤ ꯇꯧꯒꯗꯒꯦ ꯍꯥꯏꯕꯒꯤ ꯃꯇꯥꯡꯗ ꯀꯨꯞꯅ ꯈꯟꯅꯈꯤꯕꯅꯤ꯫ ꯀꯟꯐꯔꯦꯟꯁ ꯑꯗꯨꯗ ꯑꯦꯟꯇꯤ ꯇꯦꯔꯔ ꯌꯨꯅꯤꯠꯁꯤꯡꯅ ꯅꯦꯁꯅꯦꯜ ꯏꯟꯇꯦꯂꯤꯖꯦꯟꯁ ꯒ꯭ꯔꯤꯗ ꯁꯤꯖꯤꯟꯅꯗꯨꯅ ꯂꯣ ꯑꯦꯟꯐꯣꯔꯁꯃꯦꯟꯠ ꯑꯦꯖꯦꯟꯁꯤꯁꯤꯡꯅ ꯂꯩꯉꯥꯛꯀꯤ ꯃꯇꯦꯡ ꯄꯥꯡꯕꯗ ꯑꯃꯁꯨꯡ ꯗꯇꯥꯕꯦꯁꯁꯤꯡ ꯁꯦꯝꯕꯗ ꯈꯨꯗꯣꯡꯆꯥꯕ ꯄ꯭ꯂꯦꯠꯐꯣꯔꯝ ꯑꯃ ꯑꯣꯏꯍꯟꯅꯕ ꯋꯥꯐꯝꯁꯨ ꯈꯪꯍꯟꯈ꯭ꯔꯕꯅꯤ꯫ ꯑꯔꯣꯏꯕ ꯅꯨꯃꯤꯠꯇꯗꯤ ꯂꯥꯏꯔꯤꯛ ꯂꯩꯕ ꯃꯤꯑꯣꯏ ꯀꯌꯥ ꯂꯥꯛꯅꯈꯤ꯫ ꯅꯨꯃꯤꯠ 10ꯅꯤ ꯆꯨꯞꯅ ꯆꯠꯊꯔꯛꯈꯤꯕ 32ꯁꯨꯕ ꯏꯝꯐꯥꯜ ꯕꯨꯛ ꯐꯦꯌꯔ ꯂꯣꯏꯁꯤꯟꯈ꯭ꯔꯦ꯫ ꯃꯅꯤꯄꯨꯔ ꯂꯩꯉꯥꯛꯀꯤ ꯑꯥꯔꯠ ꯑꯦꯟ ꯀꯜꯆꯔ ꯂꯣꯏꯁꯪꯒꯤ ꯃꯈꯥꯗ ꯂꯩꯔꯤꯕ ꯁ꯭ꯇꯦꯠ ꯁꯦꯟꯇ꯭ꯔꯦꯜ ꯂꯥꯏꯕ꯭ꯔꯦꯔꯤ, ꯗꯤꯁꯇ꯭ꯔꯤꯛ ꯂꯥꯏꯕ꯭ꯔꯦꯔꯤꯁꯤꯡ ꯑꯃꯁꯨꯡ ꯃꯅꯤꯄꯨꯔ ꯂꯥꯏꯕ꯭ꯔꯦꯔꯤ ꯑꯦꯁꯣꯁꯤꯌꯦꯁꯟꯅ ꯈꯨꯠꯁꯝꯅꯔꯒ ꯊꯥ ꯑꯁꯤꯒꯤ 15ꯗꯒꯤ ꯅꯨꯃꯤꯠ 10ꯅꯤ ꯆꯨꯞꯅ ꯄꯥꯡꯊꯣꯛꯀꯗꯧꯔꯤꯕ, ꯉꯥꯛꯄꯤꯒꯅꯤ, ꯄꯥꯡꯊꯣꯛꯈꯤꯕ 32ꯁꯨꯕ ꯏꯝꯐꯥꯜ ꯕꯨꯛ ꯐꯦꯌꯔꯒꯤ ꯉꯁꯤ ꯂꯣꯏꯁꯤꯟꯕ ꯅꯨꯃꯤꯠꯇꯗꯤ ꯅꯨꯄꯤ ꯑꯉꯥꯡ ꯌꯥꯎꯅ ꯃꯤꯑꯣꯏ ꯀꯌꯥꯅ ꯂꯥꯏꯔꯤꯛ ꯂꯩꯕ ꯂꯥꯛꯅꯈꯤ꯫ ꯁ꯭ꯇꯣꯜ 100ꯅ ꯁꯔꯨꯛ ꯌꯥꯗꯨꯅ ꯀꯩꯁꯥꯝꯄꯥꯠꯇ ꯂꯩꯕ ꯁ꯭ꯇꯦꯠ ꯁꯦꯟꯇ꯭ꯔꯦꯜ ꯂꯥꯏꯕ꯭ꯔꯦꯔꯤ ꯑꯃꯁꯨꯡ ꯃꯅꯤꯄꯨꯔ ꯁ꯭ꯇꯦꯠ ꯑꯥꯔꯀꯥꯏꯚꯁꯀꯤ ꯀꯦꯝꯄꯁꯇ ꯆꯠꯊꯔꯛꯈꯤꯕ ꯂꯥꯏꯔꯤꯛꯀꯤ ꯃꯦꯂꯥ ꯑꯁꯤꯒꯤ ꯉꯁꯤ ꯑꯔꯣꯏꯕ ꯅꯨꯃꯤꯠꯀꯤ ꯅꯨꯃꯤꯗꯥꯡꯋꯥꯏꯔꯝ ꯄꯨꯡ 5:30ꯔꯣꯝ ꯇꯥꯔꯛꯄꯗ ꯄꯥꯎꯆꯦ ꯑꯁꯤꯅ ꯌꯦꯡꯂꯨꯕꯗ ꯃꯤꯑꯣꯏ ꯀꯌꯥ ꯂꯥꯛꯂꯝꯕ ꯊꯦꯡꯅꯔꯛꯈꯤ꯫ ꯁ꯭ꯇꯣꯜꯁꯤꯡꯒꯤ ꯃꯅꯨꯡꯗ ꯄꯥꯎꯅꯥ ꯀꯩꯊꯦꯜꯒꯤ ꯒꯚꯔꯅꯔꯁ ꯔꯣꯗꯇꯒꯤ ꯔꯥꯖꯦꯁ ꯕꯨꯛ ꯁ꯭ꯇꯣꯔꯗ ꯍꯪꯂꯨꯕꯗ ꯃꯃꯥꯡꯒꯤ ꯕꯨꯛ ꯐꯦꯌꯔꯒ ꯍꯟꯗꯛꯀ ꯌꯦꯡꯅꯕꯗ ꯃꯃꯥꯡꯒꯤ ꯆꯍꯤꯗꯅ ꯃꯤ ꯂꯥꯛꯄ ꯌꯥꯝꯅ ꯍꯦꯜꯂꯤ, ꯍꯟꯗꯛꯀꯤꯁꯨ ꯂꯥꯛꯇꯕꯗꯤ ꯅꯠꯇꯦ, ꯑꯗꯨꯕꯨ ꯆꯥꯗ 50ꯗꯒꯤꯅ 60ꯔꯣꯝꯗꯅꯤ꯫ ꯂꯥꯏꯔꯤꯛꯁꯨ ꯈꯔꯗꯤ ꯌꯣꯜꯂꯦ, ꯑꯗꯨꯕꯨ ꯃꯃꯥꯡꯗꯅ ꯍꯦꯟꯅ ꯌꯣꯟꯈꯤ ꯍꯥꯏꯔꯛꯈꯤ꯫ ꯃꯣꯏꯔꯥꯡ ꯂꯩꯔꯛꯇꯒꯤ ꯂꯥꯏꯕ꯭ꯔꯦꯔꯤ ꯄꯣꯏꯟꯠ ꯁ꯭ꯇꯣꯜꯗ ꯍꯟꯗꯛꯀꯤ ꯕꯨꯛ ꯐꯦꯌꯔ ꯑꯁꯤꯒꯤ ꯃꯔꯝꯗ ꯍꯪꯕꯗ ꯍꯟꯗꯛꯁꯨ ꯃꯤꯗꯤ ꯑꯗꯨꯝ ꯂꯥꯛꯏ, ꯑꯗꯨꯕꯨ ꯃꯃꯥꯡꯗ ꯌꯦꯡꯅꯕꯗꯗꯤ ꯍꯟꯗꯛ ꯆꯍꯤꯒꯤ ꯕꯨꯛ ꯐꯦꯌꯔ ꯑꯁꯤꯗꯤ ꯃꯤ ꯂꯥꯛꯄꯒꯤ ꯆꯥꯡ ꯈꯔꯈꯩꯗꯤ ꯍꯟꯊꯅ ꯎꯏ꯫ ꯂꯥꯏꯔꯤꯛꯁꯨ ꯑꯗꯨꯃꯛ ꯃꯔꯥꯡ ꯀꯥꯏꯅ ꯌꯣꯜꯂꯤ, ꯑꯗꯨꯕꯨ ꯂꯥꯏꯔꯤꯛ ꯂꯩꯕ ꯑꯃꯗꯤ ꯌꯦꯡꯕꯒꯤ ꯆꯥꯡꯗꯤ ꯍꯟꯊꯅ ꯎꯔꯤ ꯍꯥꯏꯅ ꯐꯣꯡꯗꯣꯔꯛꯈꯤ꯫ ꯄꯥꯎꯅꯥ ꯕꯖꯥꯔꯗꯒꯤ ꯁꯨꯔꯦꯁ ꯕꯨꯛ ꯁ꯭ꯇꯣꯔꯒꯤ ꯁ꯭ꯇꯣꯜꯗ ꯍꯪꯕꯗꯁꯨ ꯂꯥꯏꯔꯤꯛ ꯈꯔ ꯃꯈꯩꯗꯤ ꯑꯗꯨꯃꯛ ꯌꯣꯜꯂꯤ, ꯑꯗꯨꯕꯨ ꯃꯃꯥꯡꯒ ꯌꯦꯡꯅꯕꯗꯗꯤ ꯃꯤ ꯂꯥꯛꯄꯒꯤ ꯆꯥꯡ ꯍꯟꯗꯛꯅ ꯈꯔ ꯍꯟꯊꯅ ꯎꯏ ꯍꯥꯏꯈꯤ꯫ ꯇꯣꯉꯥꯟ ꯇꯣꯉꯥꯟꯕ ꯁ꯭ꯇꯣꯜꯁꯤꯡꯗ ꯀꯣꯏꯅ ꯆꯠꯇꯨꯅ ꯌꯦꯡꯕꯗ ꯏꯃꯨꯡ ꯃꯅꯨꯡ ꯑꯃꯗꯤ ꯄꯤꯛꯂꯤꯕ ꯑꯉꯥꯡꯁꯤꯡ ꯄꯨꯗꯨꯅ ꯂꯥꯏꯔꯤꯛ ꯂꯩꯕ ꯂꯥꯛꯅꯕ ꯃꯍꯩꯔꯣꯏꯁꯤꯡꯅ ꯃꯥꯅ ꯃꯥꯅ ꯄꯥꯝꯖꯕ ꯂꯥꯏꯔꯤꯛꯁꯤꯡ ꯈꯟꯗꯨꯅ ꯂꯩꯔꯝꯕ ꯊꯦꯡꯅꯈꯤ꯫ ꯍꯟꯗꯛꯀꯤ ꯕꯨꯛ ꯐꯦꯌꯔ ꯑꯁꯤꯒꯤ ꯃꯔꯝꯗ ꯁ꯭ꯇꯦꯠ ꯁꯦꯟꯇ꯭ꯔꯦꯜ ꯂꯥꯏꯕ꯭ꯔꯦꯔꯤꯒꯤ ꯆꯤꯐ ꯂꯥꯏꯕ꯭ꯔꯦꯔꯤꯌꯟ R.K. ꯎꯔꯃꯤꯂꯥꯒ ꯎꯅꯗꯨꯅ ꯋꯥꯔꯤ ꯁꯥꯕꯗ ꯃꯍꯥꯛꯅ ꯍꯥꯏ, ꯅꯨꯃꯤꯠ 10ꯅꯤ ꯆꯨꯞꯅ ꯄꯥꯡꯊꯣꯔꯛꯄ 32ꯁꯨꯕ ꯏꯝꯐꯥꯜ ꯕꯨꯛ ꯐꯦꯌꯔ ꯑꯁꯤꯗ ꯃꯄꯥꯟꯒꯤ ꯐꯝ 13 ꯑꯃꯗꯤ ꯂꯣꯀꯦꯜ ꯐꯝ 30ꯅ ꯁꯔꯨꯛ ꯌꯥꯗꯨꯅ ꯑꯇꯣꯞꯄ ꯁ꯭ꯇꯣꯜꯁꯤꯡꯒ ꯂꯣꯏꯅꯅ ꯃꯥꯏ ꯄꯥꯛꯅ ꯄꯥꯡꯊꯣꯔꯛꯂꯤ꯫ ꯄꯥꯡꯊꯣꯔꯛꯂꯤꯕ ꯕꯨꯛ ꯐꯦꯌꯔꯒꯤ ꯊꯧꯔꯝ ꯑꯁꯤꯗ ꯃꯤ ꯂꯥꯛꯄꯒꯤ ꯆꯥꯡ ꯃꯃꯥꯡꯒ ꯌꯦꯡꯅꯔꯨꯕꯗ ꯈꯔ ꯍꯟꯊꯩ, ꯑꯗꯨꯕꯨ ꯅꯨꯃꯤꯠ 7ꯅꯤ ꯁꯨꯕꯒꯤ ꯕꯨꯛ ꯐꯦꯌꯔ ꯑꯁꯤꯗ ꯃꯤ ꯂꯥꯛꯄꯒꯤ ꯆꯥꯡ ꯈꯪꯍꯦꯟ ꯍꯦꯟꯒꯠꯂꯛꯈꯤ꯫ ꯃꯁꯤꯒꯤ ꯃꯔꯝꯗꯤ ꯃꯍꯩꯔꯣꯏꯁꯤꯡꯒꯤ ꯑꯦꯛꯖꯥꯝ ꯂꯣꯏꯅꯔꯛꯄ, ꯋꯤꯟꯇꯔ ꯚꯦꯀꯦꯁꯟꯒꯤ ꯃꯇꯝ ꯑꯣꯏꯔꯛꯄꯅ ꯃꯤꯌꯥꯝꯅ ꯁꯪꯅꯔꯛꯄꯗꯒꯤ ꯑꯣꯏꯒꯅꯤ ꯍꯥꯏꯈꯤ꯫ ꯑꯣꯐꯤꯁꯤꯌꯦꯜ ST list ꯌꯥꯎꯗꯕ STꯒꯤ ꯁꯔꯇꯤꯐꯤꯀꯦꯠ ꯁꯤꯖꯤꯟꯅꯗꯨꯅ ꯂꯩꯉꯥꯛꯀꯤ ꯊꯕꯛ ꯇꯧꯔꯝꯂꯤ꯫ ꯔꯥꯏꯠ ꯇꯨ ꯏꯟꯐꯣꯔꯃꯦꯁꯟ ꯑꯦꯛꯠꯀꯤ ꯈꯨꯠꯊꯥꯡꯗ ꯃꯅꯤꯄꯨꯔ ꯂꯩꯉꯥꯛꯀꯤ ꯗꯤꯄꯥꯔꯠꯃꯦꯟꯠꯁꯤꯡꯗ ꯁꯦꯗꯨꯜ ꯇ꯭ꯔꯥꯏꯕꯀꯤ ꯀ꯭ꯋꯥꯇꯥꯗ ꯊꯕꯛ ꯇꯧꯔꯤꯕ ꯑꯦꯝꯄ꯭ꯂꯣꯌꯤꯁꯤꯡꯒꯤ ꯃꯇꯥꯡꯗ ꯍꯪꯈꯤꯕ ꯋꯥꯍꯪꯒꯤ ꯄꯥꯎꯈꯨꯝꯗ ꯄꯥꯔꯂꯤꯌꯥꯃꯦꯟꯠꯅ ꯁ꯭ꯇꯦꯠ ꯑꯁꯤꯒꯤ ꯁꯦꯗꯨꯜ ꯇ꯭ꯔꯥꯏꯕꯀꯤ ꯃꯇꯥꯡꯗ ꯁ꯭ꯇꯦꯠ ꯑꯣꯐꯤꯁꯤꯌꯦꯜ ꯂꯤꯁ꯭ꯠ ꯑꯣꯏꯅ ꯀ꯭ꯂꯤꯌꯔ ꯇꯧꯕ ꯌꯥꯎꯗꯅ ꯒꯚꯔꯟꯃꯦꯟꯠ ꯑꯦꯝꯄ꯭ꯂꯣꯌꯤ ꯈꯔꯅ ꯇ꯭ꯔꯥꯏꯕꯀꯤ ꯃꯤꯡꯗ ꯁꯦꯗꯨꯜ ꯇ꯭ꯔꯥꯏꯕꯀꯤ ꯁꯔꯇꯤꯐꯤꯀꯦꯠ ꯄꯥꯏꯔꯒ ꯊꯕꯛ ꯇꯧꯕ ꯌꯥꯎꯔꯦ ꯍꯥꯏꯕ ꯈꯪꯕ ꯉꯝꯈ꯭ꯔꯦ꯫ ꯄꯥꯔꯂꯤꯌꯥꯃꯦꯟꯠꯅ ꯑꯦꯄ꯭ꯔꯨꯚ ꯇꯧꯕ ꯂꯤꯁ꯭ꯠ ꯑꯗꯨꯗ ꯇ꯭ꯔꯥꯏꯕ ꯑꯗꯨꯒꯤ ꯆꯞ ꯆꯥꯕ ꯐꯣꯔꯃꯦꯜ ꯅꯦꯝ ꯑꯗꯨ ꯄꯟꯗ꯭ꯔꯕꯗꯤ ꯁꯦꯗꯨꯜ ꯇ꯭ꯔꯥꯏꯕꯀꯤ ꯁꯔꯇꯤꯐꯤꯀꯦꯠ ꯑꯗꯨ ꯆꯠꯅꯍꯟꯗꯕ ꯌꯥꯏ ꯍꯥꯏꯅ ꯁꯨꯄ꯭ꯔꯤꯝ ꯀꯣꯔꯠꯅ ꯇꯣꯉꯥꯟ ꯇꯣꯉꯥꯟꯕ ꯀꯦꯁꯁꯤꯡꯗ ꯄꯤꯈꯤꯕ ꯔꯨꯂꯤꯡꯁꯤꯡꯗꯁꯨ ꯃꯌꯦꯛ ꯁꯦꯡꯅ ꯄꯜꯂꯤꯕꯅꯤ꯫ RTI ꯑꯦꯛꯠꯀꯤ ꯈꯨꯠꯊꯥꯡꯗ ꯂꯥꯛꯈꯤꯕ ꯋꯥꯍꯪ ꯑꯃꯒꯤ ꯏꯟꯀ꯭ꯋꯥꯔꯤꯒ ꯃꯔꯤ ꯂꯩꯅꯅ ꯃꯅꯤꯄꯨꯔ ꯂꯩꯉꯥꯛꯀꯤ ꯗꯤꯄꯥꯔꯠꯃꯦꯟꯠ ꯑꯃꯅ ꯏꯟꯇꯔꯅꯦꯁꯅꯦꯜ ꯑꯣꯏꯅ ꯏꯟꯚꯦꯁꯇꯤꯒꯦꯁꯟ ꯆꯠꯊꯕꯗ ꯑꯦꯝꯄ꯭ꯂꯣꯌꯤ ꯈꯔ ꯑꯃꯗꯤ ꯃꯅꯤꯄꯨꯔꯒꯤ ꯑꯣꯏꯅ ꯄꯥꯔꯂꯤꯌꯥꯃꯦꯟꯠꯅ ꯑꯦꯄ꯭ꯔꯨꯚ ꯇꯧꯕ ꯑꯣꯐꯤꯁꯤꯌꯦꯜ ꯑꯣꯏꯅ ꯔꯦꯀꯣꯛꯅꯥꯏꯖ ꯇꯧꯕ ꯂꯤꯁ꯭ꯠ ꯑꯗꯨꯗ ꯌꯥꯎꯗꯕ ꯇ꯭ꯔꯥꯏꯕ ꯈꯔꯒꯤ ꯂꯤꯁ꯭ꯠ ꯃꯈꯣꯏꯅ ꯊꯕꯛ ꯆꯪꯂꯛꯄꯗ ꯄꯤꯔꯤꯕ ꯁꯦꯗꯨꯜ ꯇ꯭ꯔꯥꯏꯕꯀꯤ ꯁꯔꯇꯤꯐꯤꯀꯦꯠ ꯑꯗꯨꯗ ꯌꯥꯎꯕ ꯊꯦꯡꯅꯔꯦ꯫ ꯃꯅꯤꯄꯨꯔꯒꯤ ꯑꯣꯏꯅ ꯇ꯭ꯔꯥꯏꯕ ꯀꯥꯡꯂꯨꯞ ꯑꯃꯈꯛꯇꯒꯤ ꯑꯣꯏꯅ ꯃꯥꯜꯍꯟꯕ ꯀꯨꯀꯤ ꯇ꯭ꯔꯥꯏꯕ ꯍꯥꯏꯔꯤꯕ ꯑꯁꯤ ꯌꯥꯎꯅ ꯄꯥꯔꯂꯤꯌꯥꯃꯦꯟꯠꯅ ꯔꯦꯀꯣꯛꯅꯥꯏꯖ ꯇꯧꯕ STꯒꯤ ꯂꯤꯁ꯭ꯠ ꯄꯨꯟꯅ 34ꯅꯤ꯫ ꯃꯁꯤꯒꯤ ꯃꯊꯛꯇ ꯏꯔꯣꯏ ꯂꯣꯏꯕ ꯑꯣꯏꯅ ꯄꯥꯔꯂꯤꯌꯥꯃꯦꯟꯠꯅ ꯔꯦꯀꯣꯛꯅꯥꯏꯖ ꯇꯧꯈꯤꯕ ꯂꯤꯁ꯭ꯠ ꯏꯪ 2012ꯗ ꯍꯥꯞꯆꯤꯟꯈꯤꯕ ꯑꯁꯤ ꯃꯥꯇꯦ ꯇ꯭ꯔꯥꯏꯕꯅꯤ꯫ ꯑꯍꯥꯟꯕꯒꯤ ꯑꯣꯏꯅ RTI application ꯑꯗꯨ ꯆꯍꯤ ꯑꯁꯤꯒꯤ ꯑꯦꯄ꯭ꯔꯤꯜ 11ꯗ ꯁ꯭ꯇꯦꯠ ꯑꯁꯤꯗ ST certificate verify ꯇꯧꯕ ꯑꯃꯁꯨꯡ ꯁꯔꯇꯤꯐꯤꯀꯦꯠꯁꯤꯡ ꯑꯁꯤ ꯏꯁꯨ ꯇꯧꯕꯒꯤ ꯃꯇꯥꯡꯗ ꯍꯪꯂꯛꯈꯤꯕ ꯋꯥꯍꯪ ꯑꯃꯒ ꯃꯔꯤ ꯂꯩꯅꯅ Department of Personnel and Administrative Reformsꯀꯤ ꯃꯥꯏꯀꯩꯗꯒꯤ ꯀꯃꯟ ꯔꯦꯁꯄꯣꯟꯁ ꯑꯣꯏꯅ ꯆꯍꯤ ꯑꯁꯤꯒꯤ ꯃꯦ 5ꯗ ꯃꯔꯤ ꯂꯩꯅꯕ ꯗꯤꯄꯥꯔꯠꯃꯦꯟꯠꯁꯤꯡꯅ ST ꯁꯔꯇꯤꯐꯤꯀꯦꯠꯀꯤ ꯃꯇꯥꯡꯗ ꯑꯔꯥꯟꯕ ꯑꯦꯄꯣꯏꯟꯠꯃꯦꯟꯠ ꯇꯧꯈꯤꯕꯒꯤ ꯔꯦꯀꯣꯔꯗ ꯂꯩꯇꯦ ꯍꯥꯏꯅ ꯈꯪꯍꯜꯂꯛꯈꯤ꯫ ꯅꯦꯁꯅꯦꯜ ꯅ꯭ꯌꯨꯁ ꯑꯃꯨꯛ ꯄꯥꯊꯣꯛꯆꯔꯤ꯫ ꯀꯥꯔꯕꯤ ꯑꯪꯂꯣꯡꯗ ꯚꯥꯏꯑꯣꯂꯦꯟꯁꯀꯤ ꯊꯧꯗꯣꯛ ꯊꯣꯛꯈꯤꯗꯦ, ꯏꯚꯤꯛꯁꯟ ꯇꯧꯒꯗꯕꯅꯤ ꯍꯥꯏꯕꯒꯤ ꯈꯣꯡꯖꯪꯗꯤ ꯀꯟꯁꯤꯜꯂꯛꯂꯤ꯫ ꯁꯦꯟꯇ꯭ꯔꯦꯜ ꯑꯁꯥꯝꯒꯤ ꯀꯥꯔꯕꯤ ꯑꯪꯂꯣꯡ ꯗꯤꯁꯇ꯭ꯔꯤꯛꯇ ꯃꯤꯌꯥꯝꯅ ꯅꯟ ꯇ꯭ꯔꯥꯏꯕꯦꯜꯁꯤꯡꯒꯤ ꯌꯨꯝ ꯑꯃꯗꯤ ꯗꯨꯀꯥꯟ ꯊꯨꯒꯥꯏꯗꯨꯅ ꯑꯃꯁꯨꯡ ꯃꯩ ꯊꯥꯗꯨꯅ ꯃꯐꯝ ꯑꯁꯤꯗ ꯃꯄꯥꯟꯗꯒꯤ ꯆꯪꯁꯤꯜꯂꯛꯄ ꯃꯤꯑꯣꯏꯁꯤꯡ ꯂꯩꯁꯤꯜꯂꯛꯂꯤꯕꯁꯤ ꯏꯚꯤꯛꯁꯟ ꯇꯧꯒꯗꯕꯅꯤ ꯍꯥꯏꯅ ꯆꯪꯁꯤꯜꯂꯛꯄ ꯈꯣꯡꯖꯪ ꯚꯥꯏꯑꯣꯂꯦꯟꯠ ꯑꯣꯏꯈ꯭ꯔꯕ ꯃꯇꯨꯡꯗ ꯉꯔꯥꯡ ꯍꯛꯆꯥꯡꯒꯤ ꯐꯤꯕꯝ ꯇꯣꯉꯥꯜꯂꯕ ꯃꯤꯑꯣꯏ ꯑꯃ ꯌꯥꯎꯅ ꯃꯤꯑꯣꯏ ꯑꯅꯤ ꯁꯤꯈꯤꯕ ꯑꯃꯁꯨꯡ 45 ꯍꯦꯟꯅ ꯑꯁꯣꯛ ꯑꯄꯟ ꯅꯪꯈ꯭ꯔꯕ ꯃꯇꯨꯡꯗ ꯈꯣꯡꯖꯪ ꯆꯪꯁꯤꯜꯂꯤꯕꯁꯤꯡꯒꯤ ꯚꯥꯏꯑꯣꯂꯦꯟꯁꯀꯤ ꯊꯧꯑꯣꯡ ꯆꯠꯊꯗꯨꯅ ꯑꯁꯥꯝꯒꯤ DGP ꯌꯥꯎꯅ ꯄꯨꯂꯤꯁ ꯄꯔꯁꯅꯦꯜꯁꯤꯡꯗ ꯅꯨꯡ ꯑꯃꯗꯤ ꯇꯦꯟ ꯁꯤꯖꯤꯟꯅꯗꯨꯅ ꯑꯦꯇꯦꯛ ꯇꯧꯔꯛꯈ꯭ꯔꯕ ꯃꯇꯨꯡꯗ ꯉꯁꯤ ꯈꯣꯡꯖꯪ ꯆꯪꯁꯤꯟꯈ꯭ꯔꯕꯁꯨ ꯚꯥꯏꯑꯣꯂꯦꯟꯁꯀꯤ ꯊꯧꯗꯣꯛꯇꯤ ꯊꯣꯛꯈꯤꯗ꯭ꯔꯦ ꯍꯥꯏꯔꯤ꯫ ꯚꯥꯏꯑꯣꯂꯦꯟꯁꯀꯤ ꯊꯧꯗꯣꯛꯁꯤꯡ ꯑꯁꯤ ꯀꯥꯔꯕꯤ ꯑꯪꯂꯣꯡ ꯑꯣꯇꯣꯅꯣꯃꯁ ꯀꯥꯎꯟꯁꯤꯜꯒꯤ ꯆꯤꯐ ꯑꯣꯏꯔꯤꯕ BJPꯒꯤ ꯂꯨꯆꯤꯡꯕ ꯇꯨꯂꯤꯔꯥꯝ ꯔꯣꯍꯥꯡꯒꯤ ꯌꯨꯝ ꯃꯩ ꯊꯥꯗꯨꯅ ꯍꯧꯔꯛꯈꯤꯕꯅꯤ꯫ ꯀꯥꯔꯕꯤ ꯑꯪꯂꯣꯡ ꯊꯣꯛꯂꯤꯕ ꯋꯥꯊꯣꯛ ꯑꯁꯤ ꯃꯇꯝ ꯁꯥꯡꯅ ꯆꯌꯦꯠꯅꯕ ꯂꯩꯔꯛꯂꯕ ꯇ꯭ꯔꯥꯏꯕꯦꯜ ꯑꯃꯁꯨꯡ ꯅꯟ ꯇ꯭ꯔꯥꯏꯕꯦꯜ ꯀꯝꯃꯨꯅꯤꯇꯤꯁꯤꯡꯒꯤ ꯂꯝꯒꯤ ꯑꯣꯏꯕ ꯆꯌꯦꯠꯅꯕꯗꯒꯤ ꯍꯧꯔꯛꯈꯤꯕꯅꯤ꯫ ꯍꯧꯖꯤꯛ ꯐꯥꯎꯕꯗ ꯏꯔꯥꯡ ꯑꯁꯤꯗ ꯄꯨꯂꯤꯁ ꯄꯔꯁꯅꯦꯜ 38ꯁꯨ ꯑꯁꯣꯛ ꯑꯄꯟ ꯅꯪꯈꯤꯕ ꯂꯩꯈ꯭ꯔꯦ꯫ ꯆꯦꯛꯁꯤꯟ ꯊꯧꯔꯥꯡ ꯂꯧꯈꯠꯄ ꯑꯣꯏꯅ CM ꯍꯤꯃꯟꯇ ꯕꯤꯁ꯭ꯋꯥꯅ ꯂꯨꯆꯤꯡꯕ ꯑꯁꯥꯝꯒꯤ BJP ꯂꯩꯉꯥꯛꯅ ꯀꯥꯔꯕꯤ ꯑꯪꯂꯣꯡ ꯏꯟꯇꯔꯅꯦꯠ ꯊꯤꯡꯖꯤꯟꯈꯤꯕꯒ ꯂꯣꯏꯅꯅ ꯌꯥꯝꯂꯕ ꯁꯦꯀ꯭ꯌꯨꯔꯤꯇꯤ ꯐꯣꯔꯁꯁꯤꯡ ꯗꯤꯄ꯭ꯂꯣꯏ ꯇꯧꯗꯨꯅ ꯊꯝꯂꯤ꯫ ꯅꯨꯃꯤꯠ ꯅꯤꯅꯤꯒꯤ ꯃꯃꯥꯡꯗꯒꯤ ꯍꯧꯔꯛꯈꯤꯕ ꯚꯥꯏꯑꯣꯂꯦꯟꯁꯀꯤ ꯊꯧꯗꯣꯛ ꯑꯁꯤ ꯉꯁꯤ ꯐꯥꯎꯕꯒꯤ ꯃꯅꯨꯡꯗ ꯅꯨꯡꯅꯥꯡꯅꯤꯡꯉꯥꯏ ꯑꯣꯏꯈ꯭ꯔꯕꯁꯨ ꯑꯌꯥꯝꯕ ꯀꯟꯇ꯭ꯔꯣꯜ ꯃꯈꯥꯗ ꯂꯩꯕ ꯃꯃꯤ ꯇꯥꯈꯤ ꯑꯃꯁꯨꯡ ꯉꯁꯤ ꯀꯥ ꯍꯦꯟꯕ ꯑꯁꯣꯛ ꯑꯄꯟ ꯌꯥꯎꯕꯒꯤ ꯊꯧꯗꯣꯛꯇꯤ ꯊꯣꯛꯈꯤꯗꯦ꯫ ꯄꯥꯔꯂꯤꯌꯥꯃꯦꯟꯠꯇ ꯋꯥ ꯉꯥꯡꯕꯗ ꯔꯤꯖꯅꯦꯜ ꯂꯣꯟ ꯁꯤꯖꯤꯟꯅꯕꯒꯤ ꯆꯥꯡ ꯍꯦꯟꯒꯠꯂꯛꯂꯤꯕꯁꯤ ꯊꯥꯒꯠꯅꯤꯡꯉꯥꯏꯅꯤ꯫ ꯄꯥꯔꯂꯤꯌꯥꯃꯦꯟꯠꯇ ꯋꯥ ꯉꯥꯡꯕꯗ ꯔꯤꯖꯅꯦꯜ ꯂꯣꯟ ꯑꯃꯁꯨꯡ ꯏꯃꯥ ꯂꯣꯟ ꯁꯤꯖꯤꯟꯅꯕꯒꯤ ꯆꯥꯡ ꯋꯥꯡꯈꯠꯂꯛꯂꯤꯕꯁꯤ ꯊꯥꯒꯠꯅꯤꯡꯉꯥꯏꯅꯤ ꯑꯃꯁꯨꯡ ꯃꯁꯤꯅ ꯏꯟꯗꯤꯌꯥꯒꯤ ꯀꯜꯆꯔꯦꯜ ꯑꯃꯗꯤ ꯂꯤꯡꯒ꯭ꯋꯤꯁꯇꯤꯛ ꯗꯥꯏꯚꯔꯁꯤꯇꯤ ꯑꯃꯁꯤ ꯃꯥꯂꯦꯝꯗ ꯁꯛꯇꯥꯛꯄ ꯉꯝꯂꯤꯕꯅꯤ ꯍꯥꯏꯅ PM ꯃꯣꯗꯤꯅ ꯐꯣꯡꯗꯣꯛꯈ꯭ꯔꯦ꯫ ꯃꯍꯥꯛꯅ ꯍꯥꯏ, ꯂꯣꯛ ꯁꯚꯥꯒꯤ ꯁ꯭ꯄꯤꯀꯔ ꯑꯣꯝ ꯕꯤꯔꯂꯥ ꯑꯃꯗꯤ MPꯁꯤꯡ ꯄꯥꯔꯇꯤꯒꯤ ꯈꯦꯟꯅꯕ ꯊꯝꯗꯅ ꯄꯥꯔꯂꯤꯌꯥꯃꯦꯟꯠ ꯐ꯭ꯂꯣꯔꯗ MPꯁꯤꯡꯅ ꯃꯁꯥ ꯃꯁꯥꯒꯤ ꯃꯃꯥꯂꯣꯟꯗ ꯋꯥ ꯉꯥꯡꯕꯕꯨ ꯊꯥꯒꯠꯄꯒ ꯂꯣꯏꯅꯅ ꯑꯋꯥꯡꯕ ꯊꯥꯛꯇ ꯊꯥꯒꯠꯂꯤꯕꯁꯤ ꯑꯆꯨꯝꯕ ꯈꯣꯡꯊꯥꯡꯅꯤ꯫ ꯂꯣꯛ ꯁꯚꯥꯗ ꯇꯣꯉꯥꯟ ꯇꯣꯉꯥꯟꯕ ꯏꯃꯥꯂꯣꯟꯁꯤꯡꯗ ꯁ꯭ꯄꯤꯆ ꯄꯤꯕꯒꯤ ꯆꯥꯡꯁꯨ ꯍꯦꯟꯒꯠꯂꯛꯂꯤ꯫ ꯃꯁꯤꯅ ꯏꯟꯗꯤꯌꯥꯒꯤ ꯂꯤꯡꯒ꯭ꯋꯤꯁꯇꯤꯛ ꯗꯥꯏꯚꯔꯁꯤꯇꯤꯕꯨ ꯍꯦꯟꯅ ꯆꯥꯎꯈꯠꯍꯜꯂꯒꯅꯤ ꯍꯥꯏꯈꯤ꯫ PM ꯃꯣꯗꯤꯒꯤ ꯋꯥꯐꯝꯁꯤ ꯂꯣꯛ ꯁꯚꯥ ꯁꯦꯀ꯭ꯔꯦꯇꯔꯤꯌꯦꯠꯀꯤ ꯑꯣꯐꯤꯁ ꯗꯥꯇꯥꯅ ꯄꯥꯔꯂꯤꯌꯥꯃꯦꯟꯇꯔꯤ ꯗꯤꯁꯀꯣꯔꯁ ꯑꯁꯤ ꯏꯟꯗꯤꯌꯥꯒꯤ ꯑꯣꯐꯤꯁꯤꯌꯦꯜ ꯂꯦꯡꯒ꯭ꯋꯦꯖ 22ꯗ ꯂꯥꯏꯚ ꯇ꯭ꯔꯥꯟꯁꯂꯦꯁꯟ ꯈꯨꯗꯣꯡꯆꯥꯕ ꯂꯩꯔꯦ ꯍꯥꯏꯅ ꯐꯣꯡꯗꯣꯛꯈ꯭ꯔꯕ ꯃꯇꯨꯡꯗ ꯊꯝꯂꯛꯈꯤꯕꯅꯤ꯫ ꯍꯟꯗꯛ ꯄꯥꯡꯊꯣꯛꯈꯤꯕ ꯄꯥꯔꯂꯤꯌꯥꯃꯦꯟꯠꯀꯤ ꯅꯤꯡꯊꯝ ꯃꯤꯐꯝꯗ MPꯁꯤꯡꯒꯤ ꯋꯥꯔꯣꯜ 160ꯔꯣꯝ ꯃꯄꯨꯡ ꯐꯥꯅ ꯅꯠꯇ꯭ꯔꯒ ꯁꯔꯨꯛ ꯈꯔꯗ ꯑꯣꯏꯔꯕꯁꯨ ꯍꯤꯟꯗꯤ ꯑꯃꯗꯤ ꯏꯪꯂꯤꯁ ꯅꯠꯇꯕ ꯑꯇꯣꯞꯄ ꯂꯣꯜꯁꯤꯡꯗ ꯐꯣꯡꯗꯣꯛꯈꯤꯕ ꯋꯥꯐꯝꯁꯤꯡ ꯑꯣꯏꯈꯤ꯫ ꯃꯁꯤꯒꯤ ꯃꯅꯨꯡꯗ ꯋꯥꯔꯣꯜ 50ꯔꯣꯝꯗꯤ ꯇꯃꯤꯜ ꯂꯣꯟꯗ ꯊꯝꯈꯤ꯫ ꯑꯗꯨꯒ ꯃꯔꯥꯊꯤ ꯑꯃꯁꯨꯡ ꯕꯦꯡꯒꯣꯂꯤ ꯂꯣꯜꯗꯅ ꯃꯊꯪꯁꯤꯠꯅ ꯋꯥꯔꯣꯜ 43 ꯑꯃꯗꯤ 25 ꯊꯝꯈꯤ꯫ ꯃꯃꯥꯡꯗꯗꯤ ꯏꯟꯇꯔꯄ꯭ꯔꯤꯇꯔ ꯑꯃꯗꯤ ꯇꯦꯛꯅꯤꯀꯦꯜ ꯁꯄꯣꯔꯠ ꯃꯔꯥꯡ ꯀꯥꯏꯅ ꯂꯩꯇꯕꯅ ꯃꯔꯝ ꯑꯣꯏꯔꯒ MPꯁꯤꯡꯅ ꯍꯤꯟꯗꯤ ꯅꯠꯇ꯭ꯔꯒ ꯏꯪꯂꯤꯁꯇ ꯃꯈꯣꯏꯒꯤ ꯋꯥꯔꯣꯜꯁꯤꯡ ꯊꯝꯅꯔꯝꯕꯅꯤ꯫ ꯑꯁꯤꯒꯨꯝꯕ MPꯁꯤꯡꯅ ꯔꯤꯖꯅꯦꯜ ꯂꯣꯜꯗ ꯋꯥ ꯉꯥꯡꯒꯦ ꯍꯥꯏꯔꯕꯗꯤ ꯃꯥꯡꯖꯧꯅꯅ ꯅꯣꯇꯤꯁ ꯄꯤꯕ ꯃꯊꯧ ꯇꯥꯔꯝꯃꯤ꯫ ꯑꯗꯨꯕꯨ ꯍꯧꯖꯤꯛꯀꯤ ꯅꯣꯇꯤꯁ ꯄꯤꯕꯒꯤ ꯃꯊꯧ ꯇꯥꯗꯕꯗ ꯅꯠꯇꯅ ꯇ꯭ꯔꯥꯟꯁꯂꯦꯁꯟ ꯍꯦꯟꯅ ꯄꯥꯛꯊꯣꯛ ꯆꯥꯎꯊꯣꯔꯛꯄ MPꯁꯤꯡꯅ ꯃꯈꯣꯏꯒꯤ ꯃꯃꯥꯂꯣꯟꯗ ꯋꯥ ꯉꯥꯡꯕꯒꯤ ꯈꯨꯗꯣꯡꯆꯥꯕ ꯑꯁꯤ ꯂꯩꯔꯛꯄꯅꯤ ꯍꯥꯏꯔꯤ꯫ ꯏꯟꯗꯤꯌꯥꯒꯤ ꯃꯥꯔꯀꯦꯠꯇ ꯑꯅꯧꯕ ꯑꯦꯌꯔꯂꯥꯏꯟ ꯑꯍꯨꯝ ꯆꯪꯂꯛꯂꯒꯅꯤ꯫ ꯏꯟꯗꯤꯌꯥꯒꯤ ꯗꯣꯃꯦꯁꯇꯤꯛ ꯑꯦꯚꯤꯌꯦꯁꯟ ꯃꯥꯔꯀꯦꯠꯇ ꯑꯅꯧꯕ ꯑꯦꯌꯔꯂꯥꯏꯟ ꯑꯍꯨꯝ ꯈꯣꯡꯂꯩ ꯊꯨꯅ ꯆꯪꯂꯛꯇꯨꯅ ꯄꯦꯁꯦꯟꯖꯔꯁꯤꯡꯒꯤ ꯁꯔꯚꯤꯁ ꯇꯧꯔꯒꯅꯤ ꯍꯥꯏꯔꯤ꯫ ꯍꯥꯏꯔꯤꯕ ꯑꯅꯧꯕ ꯑꯦꯌꯔꯂꯥꯏꯟ ꯑꯍꯨꯝ ꯑꯁꯤꯒꯤ ꯃꯅꯨꯡꯗ ꯑꯜ ꯍꯤꯟꯗ ꯑꯦꯌꯔ ꯑꯃꯗꯤ ꯐ꯭ꯂꯥꯏ ꯑꯦꯛꯁꯄ꯭ꯔꯦꯁ ꯇꯤ ꯁꯦꯟꯇꯔ ꯂꯩꯉꯥꯛꯇꯒꯤ ꯆꯌꯣꯜ ꯑꯁꯤꯗ ꯅꯣ ꯑꯣꯕꯖꯦꯛꯁꯟ ꯁꯔꯇꯤꯐꯤꯀꯦꯠ ꯐꯪꯈ꯭ꯔꯦ, ꯑꯗꯨꯒ ꯑꯍꯨꯝꯁꯨꯕ ꯁꯪꯈ ꯑꯦꯌꯔꯁꯨ ꯃꯃꯥꯡꯗ ꯀ꯭ꯂꯤꯌꯔꯦꯟꯁ ꯐꯪꯈꯤꯕ ꯂꯩꯈ꯭ꯔꯦ꯫ ꯏꯟꯗꯤꯌꯥꯗ ꯏꯟꯗꯤꯒꯣꯒꯤ ꯃꯦꯅꯦꯖꯃꯦꯟꯠ ꯀ꯭ꯔꯥꯏꯁꯤꯁꯅ ꯆꯥꯎꯅ ꯆꯔꯥꯡꯅꯕ ꯊꯣꯛꯍꯟꯈ꯭ꯔꯕ ꯃꯇꯨꯡꯗ ꯂꯩꯉꯥꯛꯅ ꯏꯟꯗꯤꯌꯥꯒꯤ ꯗꯣꯃꯦꯁꯇꯤꯛ ꯑꯦꯚꯤꯌꯦꯁꯟ ꯁꯦꯛꯇꯔꯗ ꯏꯟꯗꯤꯒꯣꯅ ꯃꯣꯅꯣꯄꯣꯂꯤ ꯇꯧꯔꯤꯕꯁꯤ ꯐꯠꯇꯦ ꯍꯥꯏꯅ ꯐꯣꯡꯗꯣꯛꯈꯤꯕꯒ ꯂꯣꯏꯅꯅ ꯑꯅꯧꯕ ꯑꯦꯌꯔꯂꯥꯏꯟꯁꯤꯡ ꯃꯥꯔꯀꯦꯠꯇ ꯆꯪꯍꯟꯅꯤꯡꯕꯒꯤ ꯑꯄꯥꯝꯕ ꯐꯣꯡꯗꯣꯛꯈ꯭ꯔꯕ ꯃꯇꯨꯡꯗ ꯂꯧꯈꯠꯂꯛꯂꯤꯕ ꯈꯣꯡꯊꯥꯡ ꯑꯁꯤꯅ ꯑꯦꯚꯤꯌꯦꯁꯟ ꯃꯥꯔꯀꯦꯠꯇ ꯑꯊꯣꯏ ꯑꯍꯦꯟ ꯆꯥꯡꯗꯝꯅꯕ ꯍꯦꯟꯒꯠꯍꯟꯒꯗꯧꯔꯤ ꯍꯥꯏꯔꯤ꯫ ꯁꯤꯚꯤꯜ ꯑꯦꯚꯤꯌꯦꯁꯟ ꯃꯤꯅꯤꯁꯇꯔ ꯔꯥꯝ ꯃꯣꯍꯟ ꯅꯥꯏꯗꯨꯅ ꯐꯣꯡꯗꯣꯛꯈꯤꯕꯗ, ꯏꯟꯗꯤꯌꯥ ꯑꯦꯚꯤꯌꯦꯁꯟꯗ ꯑꯇꯣꯞꯄ ꯑꯦꯌꯔꯂꯥꯏꯟ ꯀꯌꯥ ꯆꯪꯍꯟꯅꯅꯕ ꯃꯤꯅꯤꯁꯇ꯭ꯔꯤꯅ ꯊꯕꯛ ꯄꯥꯏꯈꯠꯂꯛꯂꯤꯕꯁꯤ ꯑꯄꯤꯛꯄ ꯀꯦꯔꯤꯌꯔꯁꯤꯡ ꯑꯣꯏꯔꯤꯕ ꯑꯦꯌꯔꯂꯥꯏꯟꯁꯤꯡꯕꯨ ꯍꯦꯟꯅ ꯆꯥꯎꯈꯠꯍꯟꯕ ꯉꯝꯅꯕꯒꯤ ꯑꯃꯁꯨꯡ ꯀꯅꯦꯛꯇꯤꯚꯤꯇꯤ ꯐꯒꯠꯍꯟꯅꯕꯒꯤ ꯄꯥꯟꯗꯝꯗꯅꯤ ꯍꯥꯏꯈꯤ꯫ ꯏꯟꯇꯔꯅꯦꯁꯅꯦꯜ ꯅ꯭ꯌꯨꯁ ꯑꯃꯨꯛ ꯄꯥꯊꯣꯛꯆꯔꯤ꯫ ꯂꯤꯕꯤꯌꯥꯒꯤ Chief Army Lieutenant General Mohammad Ali Ahmad Al Haddad plane ꯀꯥꯏꯕꯗ ꯁꯤꯈ꯭ꯔꯦ꯫ ꯂꯤꯕꯤꯌꯥ ꯑꯥꯔꯃꯤꯒꯤ Chief of Staff Lieutenant General Mohammad Ali Ahmad Al Haddad ꯇꯔꯀꯤꯗ plane ꯀꯥꯏꯕꯗꯒꯤ ꯁꯤꯈ꯭ꯔꯦ꯫ ꯇꯔꯀꯤꯒꯤ ꯀꯣꯅꯨꯡ ꯑꯟꯀꯔꯥꯗ ꯂꯩꯈꯤꯗ꯭ꯔꯕ ꯂꯥꯟꯃꯤꯒꯤ ꯂꯨꯆꯤꯡꯕ ꯑꯁꯤꯅ ꯑꯣꯐꯤꯁꯤꯌꯦꯜ ꯚꯤꯖꯤꯠ ꯑꯃꯗꯒꯤ ꯍꯜꯂꯛꯄꯗ ꯂꯥꯏꯕꯛ ꯊꯤꯕ ꯊꯧꯗꯣꯛ ꯑꯗꯨ ꯊꯣꯛꯈꯤꯕꯅꯤ꯫ ꯄ꯭ꯂꯦꯟ ꯀꯥꯏꯕ ꯑꯗꯨꯗ ꯂꯤꯕꯤꯌꯥ ꯃꯤꯂꯤꯇꯔꯤ ꯁꯤꯅꯤꯌꯔ ꯑꯣꯐꯤꯁꯤꯌꯦꯜ ꯃꯔꯤ ꯑꯃꯁꯨꯡ ꯀ꯭ꯔꯨ ꯃꯦꯝꯕꯔ ꯑꯍꯨꯝ ꯌꯥꯎꯈꯤ ꯍꯥꯏꯔꯤ꯫ ꯑꯥꯔꯃꯤꯒꯤ ꯂꯨꯆꯤꯡꯕ ꯑꯁꯤ ꯂꯩꯈꯤꯗꯕꯗ ꯅꯨꯃꯤꯠ 3ꯅꯤ ꯂꯩꯕꯥꯛ ꯁꯤꯟꯕ ꯊꯨꯡꯅ ꯑꯋꯥꯕ ꯐꯣꯡꯗꯣꯛꯅꯕ ꯂꯤꯕꯤꯌꯥ ꯂꯩꯉꯥꯛꯅ ꯂꯥꯎꯊꯣꯛꯈ꯭ꯔꯦ꯫ ꯄ꯭ꯂꯦꯟ ꯀꯥꯏꯕꯗ ꯂꯩꯈꯤꯗ꯭ꯔꯕ ꯂꯤꯕꯤꯌꯥꯒꯤ Army Chief Mohammad Ali Ahmad Al Haddad ꯂꯤꯕꯤꯌꯥꯒꯤ ꯒ꯭ꯔꯥꯎꯟ ꯐꯣꯔꯁꯁꯤꯡꯒꯤ ꯀꯃꯥꯟꯗꯔ ꯑꯣꯏꯕꯗ ꯅꯠꯇꯅ ꯃꯤꯂꯤꯇꯔꯤ ꯃꯦꯅꯨꯐꯦꯛꯆꯔꯤꯡꯁꯤꯡ ꯑꯣꯊꯣꯔꯤꯇꯤꯒꯤ ꯗꯤꯔꯦꯛꯇꯔ ꯑꯣꯏꯅ ꯃꯊꯧ ꯇꯧꯕꯒ ꯂꯣꯏꯅꯅ ꯆꯤꯐ ꯑꯣꯐ ꯁ꯭ꯇꯥꯐ ꯑꯦꯗꯚꯥꯏꯖꯔꯁꯨ ꯑꯣꯏꯈꯤ꯫ ꯄ꯭ꯂꯦꯟ ꯀꯥꯏꯕ ꯑꯗꯨꯒ ꯃꯔꯤ ꯂꯩꯅꯅ ꯇꯔꯀꯤꯒꯤ ꯏꯟꯇꯤꯔꯤꯌꯔ ꯃꯤꯅꯤꯁꯇꯔ ꯑꯂꯤ ꯌꯣꯂꯤꯀꯌꯥꯅ ꯁꯣꯁꯤꯌꯦꯜ ꯃꯤꯗꯤꯌꯥꯗ ꯊꯥꯗꯣꯔꯛꯄ ꯋꯥꯔꯣꯜ ꯑꯃꯗ ꯂꯥꯏꯕꯛ ꯊꯤꯔꯕ ꯄ꯭ꯂꯦꯟ ꯑꯗꯨ ꯑꯟꯀꯔꯥꯗ ꯂꯩꯕ ꯏꯟꯁꯦꯟꯕꯣꯒꯥ ꯑꯦꯌꯔꯄꯣꯔꯠꯇꯒꯤ GMT 17:10ꯗ ꯇ꯭ꯔꯤꯄꯣꯂꯤ ꯇꯝꯅ ꯄꯥꯏꯈꯤꯕꯅꯤ꯫ GMT 17:52ꯗ ꯄ꯭ꯂꯦꯟ ꯑꯗꯨ ꯔꯦꯗꯤꯑꯣ ꯀꯅꯦꯛꯇꯤꯚꯇ ꯃꯥꯡꯈꯤꯕꯅꯤ꯫ ꯇꯔꯀꯤꯒꯤ ꯑꯣꯊꯣꯔꯤꯇꯤꯁꯤꯡꯅ ꯄ꯭ꯂꯦꯟ ꯑꯗꯨꯒꯤ ꯃꯆꯦꯠ ꯑꯀꯥꯏꯁꯤꯡ ꯑꯗꯨ ꯑꯟꯀꯔꯥꯗꯒꯤ ꯍꯦꯃꯥꯅꯥ ꯗꯤꯁꯇ꯭ꯔꯤꯛꯇ ꯂꯩꯕ ꯀꯥꯁꯤꯀꯥꯕꯥꯛ ꯚꯤꯂꯦꯖ ꯃꯅꯥꯛꯇꯒꯤ ꯐꯪꯕ ꯉꯝꯈꯤ ꯍꯥꯏꯅ ꯏꯟꯇꯤꯔꯤꯌꯔ ꯃꯤꯅꯤꯁꯇꯔ ꯑꯂꯤ ꯌꯥꯔꯂꯤꯀꯥꯌꯥꯅ ꯐꯣꯡꯗꯣꯛꯄꯒ ꯂꯣꯏꯅꯅ ꯑꯥꯔꯃꯤ ꯆꯤꯐ ꯑꯗꯨꯅ ꯇꯣꯡꯈꯤꯕ ꯗꯁꯣꯜ ꯐꯦꯜꯀꯣꯟ 50 ꯇꯥꯏꯞ ꯖꯦꯠ ꯑꯗꯨ ꯍꯦꯃꯥꯅꯥꯗ ꯈꯨꯗꯛꯀꯤ ꯑꯣꯏꯅ ꯇꯥꯅꯕ ꯈꯪꯍꯟꯈꯤꯕꯒ ꯂꯣꯏꯅꯅ ꯃꯈꯥ ꯇꯥꯅ ꯄꯥꯎ ꯑꯃꯠꯇ ꯐꯥꯎꯅꯈꯤꯗꯕꯅꯤ ꯍꯥꯏꯔꯤ꯫ ꯅꯍꯥꯁꯤꯡꯅ ꯒ꯭ꯂꯣꯕꯦꯜ ꯇꯤꯚꯤ ꯕꯪꯒ꯭ꯂꯥꯗꯦꯁꯀꯤ ꯅ꯭ꯌꯨꯁ ꯍꯦꯗ ꯑꯣꯏꯔꯤꯕꯤ ꯅꯥꯖꯤꯟ ꯃꯨꯅꯤꯗ ꯀꯤꯍꯟ ꯈꯪꯍꯟꯈ꯭ꯔꯦ꯫ ꯕꯪꯒ꯭ꯂꯥꯗꯦꯁꯇ ꯐꯣꯡꯕ ꯃꯃꯤꯡ ꯂꯩꯔꯕ ꯄꯥꯎꯆꯦꯁꯤꯡꯒꯤ ꯑꯣꯐꯤꯁꯇ ꯂꯥꯟꯗꯥꯗꯨꯅ ꯑꯃꯥꯡ ꯑꯇꯥ ꯊꯣꯛꯍꯟꯈ꯭ꯔꯕ ꯅꯨꯃꯤꯠ ꯈꯔꯅꯤꯒꯤ ꯇꯨꯡꯗ ꯒ꯭ꯂꯣꯕꯦꯜ ꯇꯤꯚꯤ ꯕꯪꯒ꯭ꯂꯥꯗꯦꯁꯀꯤ ꯅ꯭ꯌꯨꯁ ꯍꯦꯗ ꯑꯣꯏꯅ ꯊꯧ ꯄꯨꯔꯤꯕꯤ ꯅꯥꯖꯤꯟ ꯃꯨꯅꯤꯕꯨ ꯃꯐꯝ ꯂꯧꯊꯣꯛꯎ ꯅꯠꯇ꯭ꯔꯕꯗꯤ ꯑꯣꯐꯤꯁ ꯃꯩ ꯊꯥꯒꯅꯤ ꯍꯥꯏꯅ ꯇꯣꯉꯥꯟ ꯇꯣꯉꯥꯟꯕ ꯅꯍꯥꯁꯤꯡꯅ ꯀꯤꯍꯟ ꯈꯪꯍꯟꯈ꯭ꯔꯦ ꯍꯥꯏꯔꯤ꯫ ꯅꯨꯃꯤꯠ ꯈꯔꯅꯤꯒꯤ ꯃꯃꯥꯡꯗ ꯏꯟꯗꯤꯌꯥꯒꯤ ꯃꯥꯌꯣꯛꯇ ꯑꯀꯟꯕ ꯋꯥꯐꯝꯁꯤꯡ ꯊꯝꯈꯤꯕ ꯃꯍꯩꯔꯣꯏ ꯑꯃꯁꯨꯡ ꯅꯍꯥꯁꯤꯡꯒꯤ ꯂꯨꯆꯤꯡꯕ ꯁꯔꯤꯐ ꯑꯣꯁꯃꯥꯟ ꯍꯥꯗꯤ ꯍꯥꯠꯈ꯭ꯔꯕ ꯃꯇꯨꯡꯗ ꯕꯪꯒ꯭ꯂꯥꯗꯦꯁꯇ ꯈꯣꯏꯁꯥꯎꯅꯔꯕ ꯅꯍꯥ ꯑꯃꯁꯨꯡ ꯃꯍꯩꯔꯣꯏ ꯀꯌꯥꯅ ꯌꯥꯅꯤꯡꯗꯕꯒꯤ ꯈꯣꯡꯖꯪ ꯆꯪꯁꯤꯜꯂꯛꯄꯒꯤ ꯃꯅꯨꯡ ꯆꯟꯅ ꯂꯩꯕꯥꯛ ꯑꯗꯨꯗ ꯐꯣꯡꯕ ꯃꯃꯤꯡ ꯂꯩꯔꯕ ꯄꯥꯎꯆꯦꯁꯤꯡ ꯑꯃ ꯑꯣꯏꯔꯤꯕ ꯄ꯭ꯔꯣꯊꯣꯝ ꯑꯥꯂꯣ ꯑꯃꯁꯨꯡ ꯗꯤ ꯗꯦꯂꯤ ꯁ꯭ꯇꯥꯔꯗ ꯂꯥꯟꯗꯥꯗꯨꯅ ꯀꯤꯍꯟ ꯈꯪꯍꯟꯈ꯭ꯔꯕ ꯃꯇꯨꯡꯗ ꯒ꯭ꯂꯣꯕꯦꯜ ꯇꯤꯚꯤ ꯕꯪꯒ꯭ꯂꯥꯗꯦꯁꯀꯤ ꯅ꯭ꯌꯨꯁ ꯍꯦꯗ ꯑꯣꯏꯔꯤꯕꯤ ꯅꯥꯖꯤꯟ ꯃꯨꯅꯤꯕꯨ ꯁꯦꯈ ꯍꯁꯤꯅꯥꯅ ꯂꯨꯆꯤꯡꯕ ꯑꯋꯥꯃꯤ ꯂꯤꯒ ꯄꯥꯔꯇꯤꯒꯤ ꯁꯄꯣꯔꯇꯔꯅꯤ ꯍꯥꯏꯕꯒꯤ ꯃꯔꯥꯜꯗ ꯀꯤꯍꯟ ꯈꯪꯍꯟꯈꯤꯕꯒꯤ ꯊꯕꯛꯁꯤꯡ ꯆꯠꯊꯈꯤꯕꯅꯤ ꯍꯥꯏꯔꯤ꯫ ꯑꯔꯣꯏꯕꯗ, ꯔꯁꯤꯌꯥ ꯑꯃꯁꯨꯡ ꯌꯨꯀ꯭ꯔꯦꯟ ꯂꯥꯟ ꯂꯦꯞꯅꯅꯕꯒꯤ ꯄꯣꯏꯟꯠ 20 ꯄꯤꯁ ꯄ꯭ꯂꯥꯟ ꯄ꯭ꯔꯁꯤꯗꯦꯟꯠ ꯖꯦꯂꯦꯟꯁꯀꯤꯅ ꯃꯤꯌꯥꯝꯗ ꯈꯪꯍꯟꯈ꯭ꯔꯦ꯫ ꯔꯁꯤꯌꯥ ꯀꯨꯝꯖꯥ 2022ꯒꯤ ꯐꯦꯕ꯭ꯔꯨꯋꯥꯔꯤꯗꯒꯤ ꯍꯧꯗꯨꯅ ꯌꯨꯀ꯭ꯔꯦꯟꯗ ꯂꯥꯟꯗꯥꯔꯛꯄ ꯍꯧꯈꯤꯕꯗꯒꯤ ꯂꯩꯕꯥꯛ ꯑꯅꯤꯒꯤ ꯃꯔꯛꯇ ꯈꯨꯠ ꯊꯣꯛꯅꯕ ꯑꯗꯨ ꯂꯦꯞꯅꯅꯕꯒꯤꯗꯃꯛꯇ ꯌꯨ.ꯑꯦꯁ.ꯅ ꯂꯨꯆꯤꯡꯕ ꯂꯩꯕꯥꯛ ꯀꯌꯥꯅ ꯍꯣꯠꯅꯔꯤꯉꯩ ꯆꯩꯔꯛ ꯑꯁꯤꯗ ꯌꯨ.ꯑꯦꯁ. ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯉꯁꯤ ꯂꯥꯟ ꯑꯁꯤ ꯂꯦꯞꯅꯅꯕꯒꯤ ꯄꯣꯏꯟꯠ 20 ꯄꯤꯁ ꯄ꯭ꯂꯥꯟ ꯃꯤꯌꯥꯝꯗ ꯈꯪꯍꯟꯈ꯭ꯔꯦ꯫ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯂꯨꯆꯤꯡꯗꯨꯅ ꯂꯩꯕꯥꯛ ꯑꯅꯤꯒꯤ ꯃꯔꯛꯇ ꯌꯥꯁꯤꯟꯅꯕ ꯄꯨꯔꯛꯅꯕꯒꯤ 20 ꯄꯣꯏꯟꯠ ꯄꯤꯁ ꯄ꯭ꯂꯥꯟ ꯑꯁꯤ ꯀꯤꯚ ꯑꯃꯁꯨꯡ ꯋꯥꯁꯤꯡꯇꯟꯒꯤ ꯅꯦꯒꯣꯁꯤꯌꯦꯇꯔꯁꯤꯡꯅ ꯑꯃꯠꯇ ꯑꯣꯏꯅ ꯌꯥꯅꯗꯨꯅ ꯃꯣꯁꯀꯣꯗ ꯃꯈꯥ ꯇꯥꯕ ꯄꯥꯎꯈꯨꯝ ꯄꯤꯔꯛꯅꯕꯒꯤꯗꯃꯛꯇ ꯊꯥꯈꯤꯕꯅꯤ ꯍꯥꯏꯔꯤ꯫ ꯌꯨꯀ꯭ꯔꯦꯟꯒꯤ ꯄ꯭ꯔꯁꯤꯗꯦꯟꯠꯅ ꯌꯨ.ꯑꯦꯁ.ꯀ ꯂꯣꯏꯅꯅ ꯏꯪ ꯇꯞꯄꯒꯤ ꯋꯥꯔꯤ ꯁꯥꯟꯅꯈ꯭ꯔꯕ ꯃꯇꯨꯡꯗ ꯄꯣꯏꯟꯠ ꯀꯌꯥ ꯌꯥꯎꯕ 20 ꯄꯣꯏꯟꯠ ꯄꯤꯁ ꯄ꯭ꯂꯥꯟ ꯑꯁꯤ ꯑꯃꯠꯇ ꯑꯣꯏꯅ ꯌꯥꯅꯈꯤꯕ ꯑꯗꯨꯗ ꯂꯩꯕꯥꯛ ꯑꯁꯤꯒꯤ ꯇꯦꯔꯤꯇꯣꯔꯤ ꯁꯦꯝꯗꯣꯛ ꯁꯦꯝꯖꯤꯟ ꯇꯧꯕꯒꯤ ꯃꯇꯥꯡꯗ ꯄꯟꯈꯤꯗꯦ ꯍꯥꯏꯅ ꯑꯦꯁꯣꯁꯤꯌꯦꯠ ꯄ꯭ꯔꯦꯁꯇ ꯔꯤꯄꯣꯔꯠ ꯇꯧꯔꯛꯂꯤ꯫ ꯄ꯭ꯔꯁꯤꯗꯦꯟꯠ ꯖꯦꯂꯦꯟꯁꯀꯤꯅ ꯄ꯭ꯂꯥꯟ ꯂꯥꯟ ꯂꯦꯞꯅꯅꯕꯒꯤ ꯌꯥꯅꯕꯁꯤꯡ ꯐꯥꯎ ꯌꯥꯎꯕ ꯄꯣꯏꯟꯠ 20ꯒꯤ ꯄꯤꯁ ꯄ꯭ꯂꯥꯟ ꯃꯤꯌꯥꯝꯗ ꯈꯪꯍꯟꯈꯤꯕ ꯑꯗꯨꯗ ꯌꯨꯀ꯭ꯔꯦꯟꯒꯤ ꯅꯤꯡꯈꯥ ꯇꯝꯕꯕꯨ ꯍꯦꯟꯅ ꯆꯦꯠꯁꯤꯟꯍꯟꯒꯗꯕꯅꯤ ꯍꯥꯏꯅ ꯄꯟꯈꯤꯕꯒ ꯂꯣꯏꯅꯅ ꯌꯨꯀ꯭ꯔꯦꯟ ꯑꯁꯤ ꯃꯅꯤꯡ ꯃꯈꯥ ꯇꯝꯕ ꯂꯩꯕꯥꯛ ꯑꯃꯅꯤ ꯍꯥꯏꯅ ꯁꯛꯈꯪꯕ ꯌꯥꯎꯔꯤ꯫ 20 ꯄꯣꯏꯟꯠ ꯄꯤꯁ ꯄ꯭ꯂꯥꯟ ꯑꯁꯤꯗ ꯔꯁꯤꯌꯥ ꯑꯃꯁꯨꯡ ꯌꯨꯀ꯭ꯔꯦꯟꯒꯤ ꯃꯔꯛꯇ ꯑꯃꯅ ꯑꯃꯒꯤ ꯃꯊꯛꯇ ꯂꯥꯟꯗꯥꯕꯗꯒꯤ ꯌꯥꯅ ꯆꯦꯔꯣꯜꯁꯤꯡ ꯄꯟꯕꯒ ꯂꯣꯏꯅꯅ ꯇꯨꯡ ꯀꯣꯏꯅ ꯏꯪ ꯇꯞꯄ ꯄꯨꯔꯛꯅꯕꯒꯤ ꯃꯇꯥꯡꯗ ꯇꯦꯡꯕꯥꯡꯕ ꯑꯣꯏꯅ ꯃꯣꯅꯤꯇꯔꯤꯡ ꯃꯦꯀꯥꯅꯤꯖꯝ ꯑꯃ ꯂꯤꯡꯈꯠꯇꯨꯅ ꯂꯩꯕꯥꯛ ꯑꯅꯤꯒꯤ ꯃꯔꯛꯇ ꯊꯣꯛꯂꯤꯕ ꯎꯡꯈꯠꯅꯕ ꯑꯁꯤ ꯂꯣꯏꯁꯤꯟꯅꯕꯒꯤ ꯋꯥꯐꯝꯁꯤꯡ ꯌꯥꯎꯔꯤ꯫ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯔꯤꯕ ꯅꯨꯡꯊꯤꯜꯒꯤ ꯄꯥꯎ ꯄꯥꯊꯣꯛꯆꯕ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ꯫